ꯑꯁꯥꯝ ꯔꯥꯏꯐꯜꯒꯤ ꯀꯦꯝ ꯃꯌꯥꯗ ꯃꯈꯣꯏꯁꯤꯡꯁꯤ ꯀꯔꯤꯒꯤ ꯉꯥꯛꯑꯒ ꯊꯝꯂꯤꯕꯅꯣꯕ? ꯀꯔꯤꯒꯤ ꯆꯪꯍꯜꯂꯤꯕꯅꯣꯕ? ꯆꯥꯅꯕ ꯆꯦꯡ ꯄꯤꯔꯒ ꯊꯝꯃꯦꯕ꯫ ꯑꯗꯣ ꯃꯁꯤꯁꯦ ꯄ꯭ꯌꯣꯔꯂꯤ ꯃ꯭ꯌꯥꯟꯃꯥꯔ ꯑꯣꯔꯤꯖꯤꯅꯦꯜ ꯉꯥꯛꯇꯅꯦꯕ꯫ They are not indigenous. ꯃꯈꯣꯏꯁꯤꯡꯁꯦ ꯍꯧꯖꯤꯛ ꯀꯥꯝꯖꯣꯡꯒꯤ ꯑꯁꯥꯝ ꯔꯥꯏꯐꯜ ꯄꯣꯁꯇ ꯂꯩꯌꯦ꯫ ꯗꯤꯜꯂꯤꯗ ꯄꯥꯡꯊꯣꯛꯄ ꯑꯣꯅꯔꯦꯕꯜ ꯍꯣꯝ ꯃꯤꯅꯤꯁꯇꯔꯅ ꯆꯤꯌꯥꯔ ꯂꯧꯔꯒ ꯐꯝꯕ ꯃꯅꯤꯄꯨꯔꯒꯤ ꯃꯇꯥꯡꯗ ꯐꯝꯕꯁꯤꯗ ꯂꯥꯛꯏꯕ ꯇꯥꯡ ꯃꯁꯤꯒꯤ ꯃꯤꯇꯤꯡꯁꯤꯒꯤ ꯑꯥꯎꯠꯀꯝ ꯍꯥꯏꯕ ꯇꯥꯔꯦ, ꯃꯁꯤꯗ ꯂꯥꯛꯂꯤꯕ ꯃꯥꯔꯆꯀꯤ ꯇꯥꯡ 8ꯗꯒꯤ ꯍꯥꯏꯋꯦ ꯈꯨꯗꯤꯡꯃꯛ ꯍꯥꯡꯗꯣꯛꯑꯅꯤ, ꯐ꯭ꯔꯤ ꯃꯨꯚꯃꯦꯟ ꯂꯩꯍꯜꯂꯅꯤ ꯍꯥꯏꯕꯁꯤ, ꯃꯁꯤ ꯑꯐꯕ ꯁ꯭ꯇꯦꯞ ꯑꯃꯅꯤ꯫ ꯇꯧꯏꯒꯨꯝꯕꯁꯨꯡ ꯍꯥꯏꯔꯤꯕ ꯄꯣꯠꯁꯦ ꯃꯅꯤꯄꯨꯔꯒꯤ ꯄ꯭ꯔꯖꯥꯁꯤꯡꯁꯦ ꯃꯦꯒꯤ ꯇꯥꯡ 3, 2023ꯗꯒꯤ 21 ꯃꯟꯊꯁꯦ ꯃꯁꯤꯁꯤ ꯐ꯭ꯔꯤ ꯃꯨꯚꯃꯦꯟ ꯂꯩꯇꯗꯅ ꯂꯩꯔꯤꯕꯅꯦꯕ꯫ ꯍꯧꯖꯤꯛ ꯑꯩꯈꯣꯏꯒꯤ ꯑꯦꯅꯤ ꯑꯅꯥꯕ, ꯑꯗꯒꯤ ꯂꯥꯏꯔꯤꯛ ꯇꯝꯕꯒꯤ, ꯑꯗꯒꯤ ꯃꯄꯥꯟꯗ ꯆꯠꯀꯗꯧꯕ ꯃꯌꯥꯝꯁꯤ ꯌꯥꯝꯅ ꯇꯥꯡꯅ ꯐ꯭ꯂꯥꯏꯠꯇ ꯆꯠꯂꯒ ꯑꯩꯈꯣꯏ ꯂꯩꯔꯤꯕꯅꯤ꯫ ꯃꯁꯤꯒꯤ ꯐ꯭ꯔꯤ ꯃꯨꯚꯃꯦꯟꯁꯦ ꯍꯧꯖꯤꯛꯇ ꯇꯥꯡ 8ꯗꯒꯤ ꯆꯠꯅꯅꯤ ꯍꯥꯏꯔꯤꯕꯁꯦ, ꯃꯁꯤ ꯃꯃꯥꯡꯒꯤ ꯒꯣꯔꯃꯦꯟꯗꯨꯁꯨ BJP ꯒꯣꯔꯃꯦꯟꯅꯦꯕ, ꯍꯧꯖꯤꯛ ꯂꯧꯔꯤꯕ ꯗꯤꯁꯤꯖꯟꯁꯤꯁꯨ BJP ꯒꯣꯔꯃꯦꯟꯅꯦꯕ꯫ ꯍꯥꯟꯅ ꯇꯧꯍꯧꯗ꯭ꯔꯤꯕꯁꯦ ꯃꯁꯤ ꯀꯔꯤꯒꯤꯅꯣ ꯍꯥꯏꯕꯁꯤ ꯍꯪꯅꯤꯡꯉꯦꯕ꯫ ꯑꯗꯨꯅ ꯃꯃꯥꯡꯒꯤꯁꯨ ꯗꯕꯜ ꯏꯟꯖꯤꯟꯅꯤ, ꯑꯗꯨꯒ ꯃꯃꯥꯡꯒꯤ ꯒꯣꯔꯃꯦꯟꯁꯤꯅ ꯀꯔꯤꯒꯤ ꯑꯁꯨꯛ ꯋꯥꯅ ꯄ꯭ꯔꯖꯥꯁꯤꯡꯁꯦ ꯐ꯭ꯔꯤ ꯃꯨꯚꯃꯦꯟꯁꯤ ꯂꯩꯍꯟꯗ꯭ꯔꯤꯕꯅꯣ, ꯅꯦꯁꯅꯦꯜ ꯍꯥꯏꯋꯦ ꯍꯥꯡꯗ꯭ꯔꯤꯕꯅꯣ ꯍꯥꯏꯕꯁꯦ ꯑꯩꯗꯤ ꯑꯃꯔꯣꯝꯗ ꯗꯤꯕꯂꯞꯃꯦꯟꯁꯤ ꯑꯐꯕꯅꯤ, ꯁꯥꯟꯇꯤ ꯍꯟꯖꯤꯜꯂꯛꯅꯕꯒꯤꯗꯃꯛꯇ ꯑꯐꯕꯅꯤ, ꯑꯗꯨ ꯇꯥꯔꯒꯁꯨ ꯄ꯭ꯔꯖꯥꯅ ꯀꯌꯥ ꯌꯥꯝ ꯋꯥꯅ ꯊꯥ 21, ꯆꯍꯤ 2 ꯐꯥꯖꯤꯜꯂꯛꯄꯁꯤꯗ ꯂꯩꯔꯝꯒꯅꯤ ꯍꯥꯏꯕꯁꯦ ꯁꯦꯟꯇ꯭ꯔꯦꯜ ꯒꯣꯔꯃꯦꯟꯅ ꯎꯕ ꯉꯝꯗꯕ꯫ ꯅꯍꯥꯟ ꯃꯈꯩꯁꯨ ꯑꯗꯨꯝ ꯗꯥꯏꯔꯦꯛ ꯑꯩꯈꯣꯏꯒꯤ ꯑꯃꯤꯠ ꯁꯥꯍ, home minister, honourable home ꯃꯤꯅꯤꯁꯇꯔꯅ direct deal ꯇꯧꯔꯤꯅꯦ꯫ He is dealing the matter. ꯍꯥꯟꯅꯗꯒꯤ ꯑꯗꯨꯝ ꯇꯧꯔꯤꯁꯦ, ꯃꯁꯤ ꯍꯧꯖꯤꯛꯇ ꯄ꯭ꯔꯁꯤꯗꯦꯟ ꯔꯨꯜ ꯂꯥꯛꯑ ꯃꯇꯨꯡꯗꯗꯤ ꯄꯨꯔꯥ ꯍꯦꯛꯇ ꯑꯣꯄꯟ ꯇꯧꯔꯅꯤꯅ ꯍꯥꯏꯕꯁꯦ ꯇꯧꯔꯛꯄꯁꯨ ꯑꯣꯏꯁꯅꯨ, ꯑꯗꯨꯒ ꯑꯩꯈꯣꯏꯗ ꯌꯥꯝꯅ ꯋꯥꯕ ꯅꯨꯡꯉꯥꯏꯇꯕ ꯑꯃꯗꯤ ꯑꯗꯨꯝ ꯂꯩ꯫ ꯑꯩꯈꯣꯏ, we are not happy because ꯑꯩꯈꯣꯏꯒꯤ ꯍꯧꯈꯤꯕ ꯊꯥ 21ꯁꯦ ꯌꯥꯝ ꯋꯥꯅ ꯂꯦꯟꯈ꯭ꯔꯦ ꯄ꯭ꯔꯖꯥꯁꯤꯡꯁꯦ꯫ ꯑꯃꯅ ꯍꯧꯖꯤꯛꯀꯤ ꯃꯤꯇꯤꯡꯗꯨꯗ ꯕꯣꯔꯗꯔ ꯐꯦꯟꯁꯤꯡꯒꯤ ꯃꯇꯥꯡꯗ ꯍꯥꯏ, 398 ꯁꯥꯡꯕ ꯑꯩꯈꯣꯏꯒꯤ ꯀꯤꯂꯣꯃꯤꯇꯔ ꯁꯥꯡꯕꯁꯦ, ꯃꯁꯤ ꯀꯪꯒ꯭ꯔꯦꯁꯀꯤ ꯃꯇꯝꯗ 9.214 ꯀꯤꯂꯣꯃꯤꯇꯔꯁꯤ ꯑꯩꯈꯣꯏ ꯐꯦꯟꯁꯤꯡꯁꯤ ꯇꯧꯔꯝꯃꯕꯅꯦꯕ꯫ ꯑꯗꯨ ꯃꯁꯤ ꯑꯃꯨꯛ ꯍꯧꯔꯅꯤ ꯍꯥꯏꯕꯁꯦ, ꯃꯁꯤ ꯆꯍꯤ 10 ꯍꯦꯜꯂꯕ ꯃꯇꯨꯡꯁꯤꯗ ꯑꯃꯨꯛ ꯇꯧꯔꯅꯤ ꯍꯥꯏꯔꯛꯏꯁꯤꯁꯨ ꯇꯧꯕ ꯑꯣꯏꯁꯅꯨ, ꯑꯗꯨꯒ ꯃꯁꯤꯁꯤ ꯑꯅꯧꯕꯗꯤ ꯅꯠꯇ꯭ꯔꯦ꯫ ꯍꯥꯟꯅꯗꯒꯤ ꯑꯗꯨꯝ ꯍꯥꯏ, ꯗꯤꯜꯂꯤꯗꯁꯨ ꯍꯥꯏ, ꯑꯦꯛꯁꯇꯔꯅꯦꯜ ꯑꯦꯐꯤꯌꯥꯔ ꯃꯤꯅꯤꯁꯇꯔꯁꯨ ꯍꯥꯏ, ꯍꯣꯝ ꯃꯤꯅꯤꯁꯇꯔꯅꯁꯨ ꯍꯥꯏ, ꯑꯗꯒꯤ ꯆꯤꯐ ꯃꯤꯅꯤꯁꯇꯔꯅꯁꯨ ꯍꯥꯏ, ꯃꯃꯥꯡꯒꯤ ꯆꯤꯐ ꯃꯤꯅꯤꯁꯇꯔ, ꯐꯣꯔꯃꯔ ꯆꯤꯐ ꯃꯤꯅꯤꯁꯇꯔꯅꯁꯨ ꯍꯥꯏ, ꯑꯗꯒꯤ ꯗꯕꯜ ꯏꯟꯖꯤꯟ ꯉꯥꯛꯇꯅꯤꯗꯅ꯫ ꯑꯗꯒꯤ ꯏꯚꯟ ꯗꯤ ꯄ꯭ꯔꯁꯤꯗꯦꯟꯠ ꯔꯨꯜꯁꯤꯁꯨ ꯗꯕꯜ ꯏꯟꯖꯤꯟꯒꯨꯝꯕꯅꯤ, ꯍꯥꯏꯕꯗꯤ BJPꯒꯤ ꯂꯩꯉꯥꯛꯅ ꯗꯥꯏꯔꯦꯛ ꯀꯟꯇ꯭ꯔꯣꯜ ꯇꯧꯔꯤꯕꯅꯦꯕ꯫ ꯑꯗꯣ ꯍꯧꯖꯤꯛꯁꯤ ꯔꯤꯖꯣꯂꯨꯁꯟꯗꯨ ꯂꯧꯕ ꯑꯣꯏꯔꯒꯁꯨ ꯑꯅꯧꯕꯗꯤ ꯅꯠꯇꯦ꯫ ꯃꯁꯤ ꯊꯨꯅ ꯂꯣꯏꯁꯤꯟꯕ꯫ ꯏꯂꯤꯒꯦꯜ ꯏꯃꯤꯒ꯭ꯔꯦꯟꯠꯁ ꯃꯌꯥꯝ ꯑꯃ ꯃꯄꯥꯟꯗꯒꯤ ꯆꯪꯉꯦ ꯍꯥꯏꯔꯤꯁꯦ, ꯃꯁꯤ ꯕꯣꯔꯗꯔ ꯐꯦꯟꯁꯤꯡꯁꯦ ꯇꯧꯗꯕꯩꯅꯦꯕ꯫ ꯑꯗ ꯕꯣꯔꯗꯔ ꯐꯦꯟꯁꯤꯡꯁꯦ ꯇꯧꯔꯒꯗꯤ ꯍꯥꯏꯔꯤꯕ ꯏꯂꯤꯒꯦꯜ ꯏꯃꯤꯒ꯭ꯔꯦꯟꯠꯁꯤꯡꯁꯦ ꯃꯁꯤ ꯆꯪꯉꯛꯑꯝꯗꯕꯁꯨ ꯌꯥꯏꯑꯕ, ꯆꯪꯉꯛꯄ ꯉꯝꯃꯣꯏꯕ꯫ Then ꯍꯧꯖꯤꯛ ꯀꯥꯝꯖꯣꯡꯗ, ꯑꯗꯒꯤ ꯆꯥꯟꯗꯦꯜꯗ, ꯃꯣꯔꯦꯒꯤ ꯔꯦꯟꯖ ꯑꯁ꯭ꯋꯥꯏꯁꯤꯗꯩꯁꯤꯗ ꯑꯁꯥꯝ ꯔꯥꯏꯐꯜꯒꯤ ꯀꯦꯝ ꯃꯌꯥꯗ ꯃꯈꯣꯏꯁꯤꯡꯁꯤ ꯀꯔꯤꯒꯤ ꯉꯥꯛꯑꯒ ꯊꯝꯂꯤꯕꯅꯣꯕ? ꯀꯔꯤꯒꯤ ꯆꯪꯍꯜꯂꯤꯕꯅꯣꯕ? ꯆꯥꯅꯕ ꯆꯦꯡ ꯄꯤꯔꯒ ꯊꯝꯃꯦꯕ꯫ ꯑꯗꯣ ꯃꯁꯤꯁꯦ ꯄꯤꯌꯣꯔꯂꯤ ꯃ꯭ꯌꯥꯟꯃꯥꯔ ꯑꯣꯔꯤꯖꯤꯅꯦꯜ ꯉꯥꯛꯇꯅꯦꯕ꯫ They are not indigenous. ꯃꯈꯣꯏꯁꯤꯡꯁꯦ ꯍꯧꯖꯤꯛ ꯀꯥꯝꯖꯣꯡꯒꯤ ꯑꯁꯥꯝ ꯔꯥꯏꯐꯜ ꯄꯣꯁꯇ ꯂꯩꯌꯦ꯫ ꯑꯩꯈꯣꯏ ꯈꯪꯉꯤ, ꯎꯈ꯭ꯔꯨꯜꯁꯨ ꯑꯩꯈꯣꯏꯒꯤꯅꯤ, ꯆꯥꯟꯗꯦꯜꯁꯨ ꯑꯩꯈꯣꯏꯒꯤꯅꯤ꯫ ꯂꯩꯔꯤꯕ ꯁ꯭ꯋꯥꯏꯁꯤꯗꯩꯁꯤꯗ ꯂꯩꯔꯤꯕ ꯃꯌꯥꯝꯁꯤꯡꯁꯦ ꯀꯅꯥ ꯀꯅꯥ ꯂꯩ, ꯀꯅꯥ ꯀꯅꯥ ꯆꯪꯉꯛꯏ, ꯁꯤ ꯂꯣꯏꯅ ꯈꯪꯉꯤ꯫ ꯃꯔꯝꯗꯤ ꯄ꯭ꯔꯖꯥꯁꯤꯡꯒꯤ ꯄꯥꯎ ꯂꯩ꯫ ꯍꯧꯖꯤꯛ ꯀꯥꯝꯖꯣꯡꯒꯤ ꯑꯁ꯭ꯋꯥꯏꯁꯤꯗ ꯃꯤ ꯃꯌꯥꯝ ꯂꯩ꯫ ꯑꯁꯥꯝ ꯔꯥꯏꯐꯜꯒꯤ, ꯑꯗꯒꯤ ꯃꯣꯔꯦꯒꯤ ꯑꯗꯨꯗꯩꯗꯨꯗ ꯁ꯭ꯀꯨꯜ ꯕꯤꯜꯗꯤꯡ ꯁꯥꯕ ꯂꯣꯏꯈꯤꯕ ꯖꯒꯥꯗꯨꯗ ꯃꯌꯥꯝ ꯑꯃ ꯂꯩ꯫ ꯑꯩꯈꯣꯏꯒꯤ ꯇꯝꯃꯨꯗꯒꯤ ꯀꯩ ꯀꯩꯗꯒꯤ ꯆꯪꯉꯛꯄ ꯃꯌꯥꯝꯁꯤꯡꯁꯦ ꯑꯩꯈꯣꯏ ꯂꯣꯏ ꯈꯪꯉꯤ꯫ ꯑꯗꯣ ꯃꯁꯤ ꯐꯦꯟꯁꯤꯡꯁꯦ ꯐꯖꯅ ꯇꯧꯕꯤꯌꯣꯕ꯫ ꯑꯗꯨꯒ ꯉꯁꯥꯏꯒꯤ ꯐꯖꯅ ꯃꯁꯤꯁꯦ ꯃ꯭ꯌꯥꯟꯃꯥꯔꯅ ꯃ꯭ꯌꯥꯟꯃꯥꯔꯗ ꯂꯩꯍꯜꯂꯣ, ꯃꯅꯤꯄꯨꯔꯅ ꯃꯅꯤꯄꯨꯔꯗ ꯂꯩꯍꯜꯂꯣ, ꯏꯟꯗꯤꯌꯥꯅ ꯏꯟꯗꯤꯌꯥꯗ ꯂꯩꯍꯟꯕꯤꯌꯣ꯫ ꯃꯁꯤꯁꯦ ꯍꯧꯖꯤꯛ ꯁ꯭ꯀꯨꯜ ꯕꯤꯜꯗꯤꯡ ꯑꯍꯥꯡꯕ, ꯍꯦꯜꯊ ꯁꯦꯟꯇꯔꯁꯤꯡ ꯀꯔꯤ ꯀꯔꯤ ꯃꯌꯥꯝꯁꯤꯡꯁꯤꯗ ꯂꯣꯏꯅ ꯂꯩꯕꯅꯤ ꯍꯧꯖꯤꯛ꯫ ꯑꯗꯨꯒ ꯍꯧꯖꯤꯛ ꯑꯩꯈꯣꯏꯒꯤ ꯐꯦꯟꯁꯤꯡ ꯇꯧꯔꯒ ꯏꯂꯤꯒꯦꯜ ꯏꯃꯤꯒ꯭ꯔꯦꯟꯠ ꯆꯪꯍꯜꯂꯣꯏꯅ ꯑꯃꯤꯠ ꯁꯥꯍꯅ ꯋꯥꯔꯦꯞ ꯂꯧꯔ ꯈꯣꯠꯂꯒ ꯇꯧꯋꯦ ꯍꯥꯏꯗꯣ ꯑꯗꯨꯝ ꯇꯧꯕꯤꯌꯨ꯫ ꯕꯠ ꯃꯁꯤ ꯆꯪꯍꯟꯗꯕ ꯉꯝꯕ ꯑꯣꯏꯁꯅꯨꯕ꯫ ꯃꯁꯤ ꯆꯪꯉꯛꯄꯁꯤꯗ ꯃꯌꯥꯝꯁꯤꯡꯁꯦ ꯑꯗꯨꯝ ꯑꯩꯈꯣꯏ ꯂꯩꯔꯤꯕ ꯃꯅꯤꯄꯨꯔꯒꯤ ꯃꯅꯨꯡꯗ ꯂꯩꯔꯤꯕꯁꯤ ꯅꯠꯇꯦꯕ꯫ ꯃ꯭ꯌꯥꯟꯃꯥꯔꯗ ꯂꯩꯔꯤꯕ ꯑꯟꯔꯦꯁ ꯁꯤꯆꯨꯋꯦꯁꯟ ꯃꯌꯥꯝ, ꯑꯗꯨꯒꯤ ꯖꯨꯟꯇꯥ ꯔꯨꯜ ꯂꯩꯕꯗꯨꯗꯒꯤ ꯁꯣꯝꯗ ꯆꯪꯉꯛꯏꯕ ꯃꯌꯥꯝꯁꯤꯡꯁꯤꯁꯨ ꯃꯁꯤ ꯑꯆꯧꯕ ꯃꯅꯤꯄꯨꯔꯗ ꯑꯁꯤ ꯂꯩꯔꯤꯕꯁꯤꯡꯁꯤꯒꯤ ꯑꯃꯅꯦꯕ꯫ ꯍꯧꯖꯤꯛ ꯂꯩꯔꯤ, ꯍꯧꯖꯤꯛ ꯀꯥꯝꯖꯣꯡꯒꯤ ꯑꯁꯥꯝ ꯔꯥꯏꯐꯜ ꯄꯣꯁ ꯃꯅꯨꯡꯗꯨꯗ ꯃꯣꯏ ꯂꯣꯏ ꯂꯩꯔꯤ꯫ ꯑꯗꯨ it's very clear. ꯑꯗꯣ ꯃꯁꯤꯁꯤ, ꯁꯤ ꯃꯤꯖꯔꯁ ꯂꯧꯈꯠꯀꯅꯤ, ꯑꯗꯒꯤ ꯕꯣꯔꯗꯔ ꯐꯦꯟꯁꯤꯡ ꯀꯟꯇꯤꯅ꯭ꯌꯨ ꯇꯧꯅꯤ ꯍꯥꯏꯕꯁꯦ ꯃꯁꯤ ꯇꯧꯕꯤꯌꯨ, ꯃꯁꯤ ꯑꯩꯈꯣꯏꯒꯤ ꯑꯄꯥꯝꯕꯅꯤ, ꯑꯗꯨꯝ ꯇꯧꯕꯤꯌꯨ꯫ ꯑꯗꯨꯒ ꯑꯃꯨꯛ ꯉꯁꯥꯏꯒꯤ ꯑꯔꯤꯕ ꯋꯥꯔꯤꯗꯨ ꯑꯃꯨꯛ ꯅꯧꯅ ꯍꯦꯛ ꯄꯨꯊꯣꯔꯛꯄ, ꯑꯔꯤꯕ ꯋꯥꯔꯤꯗꯨ ꯑꯃꯨꯛ ꯅꯧꯅ ꯑꯃꯨꯛ ꯋꯥꯔꯦꯞ ꯂꯧꯁꯤꯜꯂꯛꯄ, ꯃꯗꯨ ꯗ꯭ꯔꯃꯥꯒꯤ ꯇꯥꯏꯞꯇ ꯇꯧꯕꯤꯕꯁꯤꯃꯗꯤ ꯑꯩꯈꯣꯏ ꯀꯥꯟꯅꯗ꯭ꯔꯦ꯫ ꯃꯅꯤꯄꯨꯔ ꯌꯥꯝ ꯋꯥꯔꯦ꯫ ꯊꯥ 21ꯁꯦ ꯍꯧꯖꯤꯛ ꯑꯩꯈꯣꯏ ꯌꯥꯝ ꯊꯤꯅ ꯐꯤꯕꯝ ꯁꯣꯛꯈ꯭ꯔꯦ, ꯁꯦꯟ ꯊꯨꯝꯒꯤ ꯐꯤꯕꯝ ꯁꯣꯛꯈ꯭ꯔꯦ꯫ ꯑꯗꯒꯤ ꯑꯩꯈꯣꯏ ꯄ꯭ꯔꯁꯤꯗꯦꯟ ꯔꯨꯜꯅꯦ ꯍꯧꯖꯤꯛ ꯂꯩꯔꯤꯁꯦ꯫ ꯃꯁꯤ ꯗꯤꯃꯣꯀ꯭ꯔꯦꯁꯤ ꯂꯩꯕꯥꯛꯇ, ꯃꯁꯤꯒꯤ ꯗꯤꯃꯣꯀ꯭ꯔꯦꯇꯤꯛ ꯀꯟꯇ꯭ꯔꯤꯗ ꯄ꯭ꯔꯁꯤꯗꯦꯟ ꯔꯨꯜꯁꯦ ꯃꯁꯤ ꯁꯪꯕꯤꯙꯥꯟꯒꯤ ꯃꯥꯌꯣꯛꯇ ꯂꯥꯛꯄ ꯁꯔꯀꯥꯔ ꯑꯃ ꯂꯩꯔꯦ ꯍꯥꯏꯕꯒꯤ ꯂꯥꯛꯄꯗꯒꯤ ꯄ꯭ꯔꯁꯤꯗꯦꯟ ꯔꯨꯜꯅꯦꯕ꯫ ꯑꯩꯈꯣꯏ ꯌꯥꯝ ꯋꯥꯏ ꯍꯧꯖꯤꯛ꯫ MLAꯁꯤꯡꯒꯤ ꯔꯥꯏꯠ ꯂꯩꯇꯦ ꯍꯧꯖꯤꯛ, ꯂꯣꯀꯦꯜ ꯕꯣꯗꯤꯁꯤꯡꯒꯤ ꯔꯥꯏꯠ ꯂꯩꯇꯦ, ꯄꯤꯄꯜꯁꯤꯡꯒꯤ ꯔꯥꯏꯠ ꯂꯩꯇꯦ꯫ ꯑꯣꯟꯂꯤ ꯁꯦꯟꯇ꯭ꯔꯦꯜ ꯒꯣꯔꯃꯦꯟꯅ ꯍꯧꯖꯤꯛ ꯀꯟꯇ꯭ꯔꯣꯜ ꯇꯧꯔꯤꯅꯤ꯫ President rule now is under President rule. President ꯔꯨꯜꯁꯦ ꯃꯁꯤ ꯑꯩꯈꯣꯏꯒꯤ ꯑꯄꯥꯝꯕ ꯅꯠꯇꯦꯕ꯫ ꯑꯁꯤꯒꯤ ꯗꯤꯃꯣꯀ꯭ꯔꯦꯁꯤꯗ ꯄꯤꯕ ꯅꯠꯇꯦꯕ ꯁꯦ꯫ ꯃꯁꯤꯁꯤ ꯏꯃꯥꯔꯖꯦꯟꯁꯤ ꯀꯦꯁ, ꯑꯗꯒꯤ ꯂꯩꯕꯥꯛ ꯉꯥꯛꯄ ꯉꯝꯗ꯭ꯔꯦ ꯍꯥꯏꯔꯤꯕꯅꯦꯕ꯫ ꯂꯩꯕꯥꯛꯁꯤꯗ ꯀꯥꯡꯈꯣꯡ ꯆꯥꯏꯔꯦ ꯍꯥꯏꯔꯤꯅꯦꯕ ꯄ꯭ꯔꯁꯤꯗꯦꯟ ꯔꯨꯜꯁꯦ꯫ ꯑꯩꯈꯣꯏ ꯃꯁꯦ ꯁꯤꯗ ꯂꯩꯔꯤꯅꯦꯕ ꯑꯩꯈꯣꯏꯁꯦ ꯍꯧꯖꯤꯛ꯫ ꯑꯗꯨꯅ ꯑꯃꯨꯛ ꯅꯣꯡꯃꯅ ꯑꯃ ꯍꯥꯏ, ꯅꯣꯡꯃꯅ ꯑꯃ ꯍꯥꯏꯕꯁꯦ, ꯃꯁꯤ ꯑꯐꯕ ꯄꯣꯖꯤꯇꯤꯚ ꯂꯥꯏꯟꯗ ꯂꯧꯔꯛꯄ ꯗꯤꯁꯤꯖꯟꯁꯤꯡꯗꯨꯗꯤ ꯑꯩꯈꯣꯏ ꯁꯄꯣꯔꯠ ꯇꯧꯖꯩ꯫ ꯕꯤꯡ ꯗ ꯑꯣꯄꯣꯖꯤꯁꯟ ꯄꯥꯔꯇꯤ, ꯑꯩꯈꯣꯏ ꯑꯗꯨꯝ ꯑꯗꯨ ꯁꯄꯣꯔꯠ ꯇꯧꯖꯩ꯫ ꯑꯗꯨꯒ ꯉꯁꯥꯏꯒꯤ ꯂꯩꯔꯤꯕ ꯂꯩꯕꯥꯛꯁꯤꯒꯤ ꯐꯅꯕ, ꯁꯥꯟꯇꯤ ꯍꯟꯖꯤꯜꯂꯛꯅꯅꯕ, ꯑꯗꯒꯤ ꯃꯤ ꯆꯪꯉꯛꯄ, ꯑꯗꯒꯤ ꯊꯤꯡꯅꯅꯕ ꯍꯣꯠꯅꯔꯛꯄꯗꯣ ꯑꯗꯨꯝ ꯁꯄꯣꯔꯠ ꯇꯧꯔ ꯂꯩ꯫ ꯑꯦꯁꯦꯝꯕ꯭ꯂꯤꯗꯁꯨ ꯑꯗꯨꯝ ꯁꯄꯣꯔꯠ ꯇꯧꯏ, ꯑꯗꯒꯤ ꯄꯕ꯭ꯂꯤꯛ ꯄ꯭ꯂꯦꯠꯐꯣꯔꯝ ꯃꯌꯥꯝꯗꯁꯨ ꯁꯄꯣꯔꯠ ꯇꯧꯏ, ꯑꯩꯈꯣꯏ ꯐꯤꯖꯤꯀꯦꯜꯂꯤ ꯑꯗꯒꯤ ꯃꯣꯔꯦꯜꯂꯤ ꯑꯗꯨꯝ ꯁꯄꯣꯔꯠ ꯇꯧꯋꯦꯕ꯫ ꯑꯗꯨꯒ ꯑꯗꯨꯝ ꯑꯩꯈꯣꯏꯒꯤ ꯑꯔꯤꯕ ꯃꯌꯥꯝ ꯑꯃꯨꯛ ꯅꯧꯍꯧꯅꯅ ꯑꯃꯨꯛ ꯍꯧꯗꯣꯔꯒ ꯑꯃꯨꯛ ꯋꯥꯔꯦꯞ ꯂꯧꯕ꯫ ꯉꯍꯥꯟꯈꯩꯗꯤ ꯑꯗꯨꯝ ꯑꯃꯤꯠ ꯁꯥꯍꯖꯤꯅ ꯋꯥꯔꯦꯞ ꯂꯧꯗ꯭ꯔꯤ ꯀꯩꯒꯤꯅꯣꯕ? When your government is here in the state, why did you take up this resolution? ꯁꯤ ꯍꯪꯅꯤꯡꯉꯦꯕ꯫ ꯑꯗꯨꯅ ꯃꯁꯤ ꯑꯗꯨꯝ ꯆꯞ ꯃꯥꯟꯅꯕ ꯄꯣꯠꯁꯤꯗꯩꯁꯤꯗ, ꯁꯤꯗꯤ ꯑꯗꯨꯝ ꯑꯩꯈꯣꯏꯒꯤ old wine in the new bottleꯒꯤ ꯇꯥꯏꯞꯇ ꯑꯗꯨꯝ ꯆꯠꯊꯔꯒ ꯑꯩꯈꯣꯏꯗ ꯇꯧꯕꯤꯔꯨ꯫ ꯐꯖꯅ ꯑꯣꯄꯟ ꯅꯦꯁꯅꯦꯜ ꯍꯥꯏꯋꯦ ꯅꯨꯡꯋꯦ ꯐꯖꯅ ꯍꯥꯡꯗꯣꯛꯄꯤꯌꯨ꯫ This is your duty, this is your responsibility. ꯐꯖꯅ ꯍꯥꯡꯗꯣꯛꯄꯤꯌꯨ꯫ ꯑꯗꯣ ꯑꯩꯈꯣꯏ ꯑꯗꯨꯝ welcome ꯇꯧꯋꯦ, we will support it. ꯑꯗꯒꯤ ꯄꯂꯦꯟꯗ ꯀꯃꯥꯟꯗꯣꯅ ꯄꯨꯂꯤꯁꯅ ꯄꯨꯔꯛꯄ ꯗ꯭ꯔꯒ ꯐꯥꯔꯤꯗꯣ ꯄꯨꯂꯤꯁꯅ ꯄꯨꯔꯛꯄꯅꯦꯕ꯫ ꯑꯩꯈꯣꯏꯅ ꯗꯤꯃꯥꯟ ꯇꯧꯗꯅ ꯑꯦꯁꯦꯝꯕ꯭ꯂꯤꯗ ꯗꯤꯃꯥꯟ ꯇꯧꯏ, ꯑꯗꯒꯤ ꯄ꯭ꯔꯖꯥ ꯑꯩꯈꯣꯏꯒꯤ ꯄ꯭ꯂꯦꯠꯐꯣꯝꯁꯤꯡꯁꯤꯗ ꯇꯧꯏ, ꯑꯗꯒꯤ ꯄ꯭ꯔꯖꯥ ꯄꯨꯝꯅꯃꯛꯅ ꯍꯥꯏ, ꯃꯗꯨ ꯑꯩꯈꯣꯏꯒꯤ ꯅ꯭ꯌꯨꯇ꯭ꯔꯦꯜ ꯑꯣꯏꯕ ꯁꯦꯟꯇ꯭ꯔꯦꯜ ꯑꯦꯖꯦꯟꯁꯤ ꯑꯃꯗ ꯁꯤꯟꯅꯕꯤꯌꯨ ꯍꯥꯏ꯫ ꯀꯔꯤꯒꯤ ꯁꯤꯟꯅꯗ꯭ꯔꯤꯅꯣ? ꯄꯨꯂꯤꯁꯅ ꯄꯨꯂꯤꯁꯇꯒꯤ ꯗ꯭ꯔꯒ ꯐꯥꯔꯦ, ꯀꯔꯤꯒꯤ ꯁꯦꯟꯇ꯭ꯔꯦꯜ ꯑꯦꯖꯦꯟꯁꯤꯗ ꯁꯤꯟꯅꯗꯕꯅꯣ? ꯑꯗꯒꯤ BJPꯒꯤ ꯍꯥꯏ ꯄ꯭ꯔꯣꯐꯥꯏꯜ ꯑꯃ, ꯑꯗꯒꯤ ꯗ꯭ꯔꯒꯇꯨ ꯐꯥꯔꯦꯕ, ꯑꯗꯨ ꯀꯣꯟꯅ ꯇꯧꯔ ꯊꯥꯗꯣꯛꯍꯜꯂꯦ꯫ ꯑꯗꯒꯤ ꯀꯔꯣꯔ 400ꯒꯤ ꯗ꯭ꯔꯒ ꯑꯃ ꯐꯥꯏꯌꯦꯕ, ꯑꯗꯨ SP Thoubal ꯇꯧꯔꯒ ꯑꯗꯒꯤ ꯑꯗꯨꯝ ꯇꯧꯔꯒ ꯃꯩꯔꯥ ꯄꯥꯏꯕꯤ ꯇꯧꯔꯒ ꯐꯥꯏ, ꯑꯗꯨꯝ ꯊꯥꯗꯣꯛꯈꯤ꯫ NIAꯗ ꯁꯤꯟꯅꯗꯦ, ꯑꯗꯒꯤ CBIꯗ ꯁꯤꯟꯅꯗꯦ, ꯑꯗꯩ ꯅꯦꯁꯅꯦꯜ ꯑꯦꯖꯦꯟꯁꯤ ꯑꯃꯗ ꯁꯤꯟꯅꯗꯦꯕ꯫ ꯐꯥꯔꯤꯁꯤꯡꯁꯤꯗꯩꯁꯤꯗ ꯃꯣꯏꯒꯤ ꯈꯨꯠ ꯌꯥꯎꯕ꯭ꯔꯥ ꯁꯤ ꯑꯩꯈꯣꯏ ꯍꯥꯏꯕ ꯉꯝꯗꯦꯕ꯫ ꯃꯔꯝꯗꯤ ꯑꯩꯈꯣꯏꯅ ꯇꯥꯜꯂꯤꯕ ꯗꯤꯃꯥꯟꯗꯣ, ꯄꯣꯂꯤꯇꯤꯀꯦꯜ ꯄꯥꯔꯇꯤ ꯍꯥꯏꯁꯦ ꯑꯩꯈꯣꯏꯒꯤ ꯇꯣꯉꯥꯟꯕ ꯏꯆꯝ ꯆꯝꯕ ꯑꯣꯔꯒꯅꯥꯏꯖꯦꯁꯟ ꯁꯣꯁꯥꯏꯇꯤ ꯑꯃ ꯅꯠꯇꯦꯕ꯫ ꯅꯦꯁꯟꯁꯤꯒꯤ ꯊꯕꯛ ꯇꯧꯔꯤꯅꯦꯕ, ꯁꯃꯥꯖꯁꯤꯒꯤ ꯊꯕꯛ ꯇꯧꯔꯤꯅꯦꯕ꯫ ꯑꯩꯈꯣꯏꯅ ꯍꯥꯏꯖꯔꯤꯕꯁꯦ ꯂꯩꯕꯥꯛꯁꯤꯒꯤ ꯏꯟꯇꯔꯦꯁꯇ ꯍꯥꯏꯖꯔꯤꯅꯦꯕ꯫ ꯑꯣꯄꯣꯖꯤꯁꯟꯗ ꯉꯥꯡꯉꯤꯈꯩ ꯑꯁꯨꯝ ꯀꯔꯤꯝꯇ ꯇꯧꯔꯣꯏ ꯍꯥꯏꯔꯒꯗꯤ, ꯑꯐꯕ ꯉꯥꯡꯕꯁꯨ ꯇꯧꯔꯣꯏ ꯍꯥꯏꯔꯒꯗꯤ, this up to them. ꯑꯩꯈꯣꯏꯅ ꯉꯁꯤꯒꯤ ꯑꯩꯈꯣꯏꯒꯤ ꯀꯪꯒ꯭ꯔꯦꯁꯀꯤ ꯃꯇꯝꯗ ꯑꯥꯔꯃꯤꯗꯒꯤ ꯐꯥꯏ, CBIꯗ, NIAꯗ ꯀꯩꯗ ꯂꯣꯏ ꯁꯤꯟꯅꯩ꯫ ꯑꯗꯒꯤ ꯑꯦꯌꯥꯔꯄꯣꯔꯠꯇꯒꯤ ꯐꯥꯏ, ꯂꯣꯏ ꯁꯤꯟꯅꯩ꯫ ꯏꯃꯨꯡ ꯃꯅꯨꯡ ꯑꯣꯏꯒꯦꯔꯥ, ꯑꯗꯒꯤ then, ꯑꯗꯒꯤ ꯑꯥꯔꯃꯤꯒꯤ ꯑꯣꯏꯒꯦꯔꯥ, ꯄꯨꯂꯤꯁꯇꯒꯤ ꯐꯥꯒꯦꯔꯥ, ꯁꯦꯟꯇ꯭ꯔꯦꯜ ꯑꯦꯖꯦꯟꯁꯤꯗ ꯁꯤꯟꯅꯩꯌꯦꯕ꯫ ꯑꯗꯨ BJPꯗꯤ ꯑꯗꯨ ꯊꯧꯅꯥ ꯑꯗꯨ ꯉꯝꯗ꯭ꯔꯤ ꯀꯩꯒꯤꯅꯣ? ꯑꯗꯣ ꯍꯧꯖꯤꯛ ꯑꯃꯨꯛ ꯗ꯭ꯔꯒ ꯊꯥꯕ, ꯑꯗꯨ ꯊꯥꯕ, ꯑꯗꯒꯤ ꯄꯣꯄꯤ ꯊꯥꯕ ꯈꯣꯠꯄ ꯑꯗꯨꯝ ꯍꯥꯏꯅꯤ꯫ ꯐꯥꯔꯒꯅ ꯑꯗꯨꯝ ꯀꯦꯁ ꯀꯔꯤ ꯂꯧꯈꯠꯂꯤꯅꯣꯁꯨ ꯈꯪꯗꯦ꯫ ꯅꯣꯡꯃꯇ ꯍꯧꯖꯤꯛ ꯑꯆꯧꯕ ꯗ꯭ꯔꯒ ꯐꯥꯕꯒꯤ ꯃꯇꯥꯡꯗ ꯉꯁꯥꯏꯒꯤ ꯌꯥꯝ ꯀ꯭ꯂꯤꯌꯥꯔ ꯑꯣꯏꯕ ꯄꯣꯠ ꯑꯃꯈꯛ ꯃꯔꯝ ꯆꯥꯅ ꯗꯟꯗꯤ ꯄꯤꯈ꯭ꯔꯦ ꯍꯥꯏꯕꯁꯤ ꯉꯁꯤꯐꯥꯎꯗ BJP ꯂꯩꯉꯥꯛ ꯂꯥꯛꯀꯥꯟꯗ ꯀꯔꯤ ꯄꯨꯊꯣꯛꯈ꯭ꯔꯒꯦ? ꯉꯁꯤꯐꯥꯎ ꯑꯝꯇ ꯄꯨꯊꯣꯛꯇ꯭ꯔꯤꯑꯕ꯫ ꯀꯣꯔꯠꯇꯒꯤ ꯇꯧꯔ ꯇꯨꯃꯤꯟꯅ ꯂꯧꯇꯨꯅꯔ ꯊꯥꯗꯣꯛꯈ꯭ꯔꯦ ꯍꯥꯏꯒꯨꯝꯕ ꯍꯥꯏꯕꯗꯗꯤ, ꯋꯥꯔ ꯑꯦꯒꯦꯟꯁ ꯗ꯭ꯔꯒ ꯍꯥꯏ꯫ ꯑꯗꯨꯒ ꯐꯥꯔꯀꯥꯟꯗꯅ ꯇꯨꯃꯤꯟꯅ ꯂꯩ꯫ ꯑꯗꯒꯤ ꯀꯦꯁ ꯑꯝꯇ ꯄ꯭ꯔꯣꯁꯤꯀ꯭ꯌꯨꯠ ꯇꯧꯗꯦ, ꯑꯝꯇ ꯍꯧꯖꯤꯛꯇꯤ ꯑꯝꯇ ꯄꯨꯊꯣꯛꯄ ꯉꯝꯗꯦꯗꯅ꯫ ꯑꯩꯈꯣꯏ ꯃꯇꯝꯗꯨꯗꯤ CBIꯗ ꯁꯤꯟꯅꯩ, CBIꯗ ꯌꯥꯝ ꯁꯤꯟꯅꯩꯌꯦ꯫ CBIꯗ ꯁꯤꯟꯅꯔꯀꯥꯟꯗ ꯃꯄꯨꯟꯁꯤ ꯆꯨꯞꯄ ꯊꯕꯛ ꯇꯠꯄ ꯌꯥꯎꯈ꯭ꯔꯦ ꯀꯩꯅꯣ꯫ ꯑꯥꯔꯃꯤ ꯑꯣꯐꯤꯁꯥꯔ ꯑꯃ ꯐꯥꯕꯗ ꯃꯄꯨꯟꯁꯤ ꯆꯨꯞꯄ ꯊꯕꯛ ꯇꯠꯈ꯭ꯔꯦ꯫ ꯑꯗꯣ ꯃꯁꯤꯒꯤ ꯂꯩꯉꯥꯛꯁꯤꯗꯗꯤ ꯑꯩꯈꯣꯏ ꯁꯤꯒꯨꯝꯕ ꯗ꯭ꯔꯒꯀꯤ ꯊꯥꯕꯒꯤ, ꯐꯥꯕꯒꯤ ꯈꯣꯠꯄꯒꯤ ꯃꯌꯥꯝꯁꯦ, ꯃꯁꯤ ꯀꯔꯤ ꯔꯣꯜꯅꯣ ꯈꯪꯗꯦ꯫ ꯑꯗꯨꯒ ꯍꯧꯖꯤꯛ ꯐꯥꯎꯗꯤ ꯐꯖꯕ ꯀ꯭ꯂꯤꯌꯥꯔ ꯄꯤꯛꯆꯔ ꯑꯝꯇ, ꯗ꯭ꯔꯒ ꯐꯥꯔꯀꯥꯟꯗ ꯗꯟꯗꯤ ꯄꯤꯈꯤꯕꯒꯤ ꯀ꯭ꯂꯤꯌꯥꯔ ꯄꯤꯛꯆꯔ ꯑꯝꯇꯗꯤ ꯎꯗꯦ꯫